Hai haya sa hai nei pagi min khai ni haya imagi min le ni hai haya hai na nadai rin na ꯑꯩꯒꯤ ꯏꯃꯤꯡ ꯆꯣꯡꯊꯥꯝꯂꯣꯅꯤ ꯀꯨꯃꯥꯔ ꯁꯤꯡ ꯀꯧꯖꯩ ꯎꯔꯤꯄꯣꯛ ꯄꯂꯦꯝ ꯂꯩꯀꯥꯏꯗꯒꯤꯅꯤ ꯄꯥꯒꯗꯧꯔꯤꯕ ꯁꯩꯔꯦꯡꯒꯤ ꯃꯃꯤꯡꯅ ꯃꯅꯤꯄꯨꯔ ꯏꯃꯥꯕꯨ ꯏꯃꯥꯒꯤ ꯃꯟꯗꯤꯔꯗ ꯈꯨꯠꯅ ꯂꯥꯝꯕ ꯐꯪꯕ ꯄꯨꯛꯅꯤꯡ ꯂꯩꯀꯣꯜꯗ ꯊꯃꯣꯏ ꯁꯦꯡꯅ ꯁꯥꯠꯆꯕ ꯂꯤꯡꯖꯦꯜ ꯃꯥꯟꯅꯕ ꯈꯥꯡꯕ ꯀꯟꯕ ꯀꯌꯥꯅ ꯂꯩꯇꯦꯡꯗꯨꯅ ꯏꯃꯥꯗ ꯍꯥꯏꯔꯨꯁꯤ ꯌꯣꯠꯅ ꯁꯥꯕ ꯅꯨꯡꯒꯤ ꯃꯤꯇꯝ ꯄꯥꯝꯖꯗꯦ ꯄꯥꯝꯖꯗꯦ ꯀꯨꯝꯕꯤ ꯀꯥꯂꯦꯟ ꯃꯇꯝ ꯄꯨꯝꯅꯃꯛꯇ ꯁꯥꯠꯄ ꯋꯥꯈꯜꯒꯤ ꯂꯩ ꯆꯠꯈ꯭ꯔꯕꯁꯨ ꯃꯤꯑꯣꯏꯕꯒꯤ ꯍꯛꯆꯥꯡꯅ ꯂꯩꯍꯧꯁꯅꯨ ꯑꯩꯈꯣꯏꯒꯤ ꯄꯨꯛꯅꯤꯡꯗꯨ ꯂꯤꯔꯤ ꯂꯤꯔꯤ ꯁꯤꯠꯄ ꯅꯨꯡꯁꯤꯠꯅ ꯇꯦꯛꯈꯠꯁꯅꯨ ꯁꯤꯔꯨꯝ ꯅꯥꯔꯨꯝꯕ ꯀꯌꯥꯕꯨ ꯇꯥꯛꯁꯤ ꯃꯩꯇꯩ ꯏꯃꯥꯕꯨ ꯁꯃꯨꯗ꯭ꯔꯒꯤ ꯋꯥꯡꯃꯗꯁꯨ ꯁꯥꯠꯂꯨꯁꯅꯨ ꯃꯐꯝ ꯈꯨꯗꯤꯡꯃꯛꯇ ꯀꯔꯤꯒꯤ ꯉꯝꯂꯣꯏ ꯑꯩꯈꯣꯏꯅ ꯑꯄꯨꯟꯕꯒꯤ ꯂꯩ ꯄꯔꯦꯡꯅ ꯀꯟꯅ ꯂꯦꯡꯗꯨꯅ ꯆꯠꯇ꯭ꯔꯕꯗꯤ ꯑꯩꯈꯣꯏꯒꯤ ꯋꯥꯈꯜꯁꯤꯡꯗ ꯊꯦꯡꯛ ꯌꯨ